ꯃꯌꯥꯝ ꯑꯩ ꯑꯃꯨꯛ ꯂꯥꯛꯆꯔꯦ ꯃꯌꯥꯝ ꯑꯩꯅ ꯎꯠꯆꯔꯤꯕ ꯈꯖꯤꯡ ꯈꯔꯁꯤꯒ ꯑꯗꯨꯒ ꯁꯣꯝꯗ ꯑꯩꯅ ꯊꯝꯖꯔꯤꯕ ꯃꯌꯥꯟ ꯈꯔꯁꯤꯒ ꯇꯧꯔꯒ ꯑꯗꯨꯒ ꯄꯨꯗꯤꯅꯥꯁꯤꯒ ꯍꯥꯞꯆꯤꯟꯖꯔꯒ ꯑꯩ ꯉꯁꯤꯒꯤꯗꯤ ꯏꯆꯝ ꯆꯝꯅ ꯈꯖꯤꯡ ꯑꯃ ꯊꯣꯡꯖꯔꯒꯦ ꯃꯌꯥꯝ ꯑꯩꯅ ꯈꯖꯤꯡꯁꯦ ꯃꯌꯥꯝ ꯃꯀꯨ ꯈꯣꯛꯑꯒ ꯊꯣꯡꯕ ꯌꯥꯏ ꯑꯗꯨꯕꯨ ꯃꯀꯨ ꯀꯩꯒꯨꯝꯕ ꯈꯣꯛꯑꯕꯗꯤ ꯃꯥꯒꯤ ꯃꯀꯣꯛꯁꯦ ꯍꯥꯞꯄ ꯌꯥꯔꯔꯣꯏ ꯃꯌꯥꯝ ꯃꯀꯣꯛꯇ ꯃꯍꯥꯎ ꯑꯃ ꯃꯥꯒꯤ ꯇꯣꯉꯥꯟꯕ ꯃꯍꯥꯎ ꯑꯃ ꯂꯩꯕꯗꯨ ꯃꯌꯥꯝ ꯑꯗꯨꯗꯣ ꯆꯥꯅꯤꯡꯕꯒꯤꯗꯃꯛꯇ ꯑꯩꯅ ꯃꯀꯣꯛꯁꯨ ꯌꯥꯎꯅ ꯊꯣꯡꯖꯕꯅꯦ ꯍꯣꯔꯦꯟ ꯃꯀꯣꯛ ꯆꯨꯞꯄꯒ ꯆꯥꯕꯗꯣ ꯌꯥꯝꯅ ꯍꯥꯎꯋꯤ ꯑꯗꯨꯒꯤꯗꯃꯛꯇ ꯑꯩꯅ ꯍꯥꯞꯆꯕ ꯃꯌꯥꯝ ꯑꯗꯨꯗꯣ ꯃꯌꯥꯝ ꯁꯤꯒꯤ ꯁꯨꯒꯨꯝꯕ ꯈꯖꯤꯡꯁꯦ ꯃꯌꯥꯝ ꯑꯩꯅ ꯁꯨꯒꯨꯝꯕ ꯊꯤꯖꯔꯛꯄꯅꯦ ꯑꯗꯣ ꯉꯁꯤ ꯌꯥꯝꯅ ꯐꯪꯗ꯭ꯔꯦ ꯁꯤꯒꯨꯝꯕ ꯈꯖꯤꯡꯁꯦ ꯌꯥꯝꯅ ꯇꯥꯡꯅ ꯐꯪꯉꯦ ꯃꯌꯥꯝ ꯑꯩꯈꯣꯏꯒꯤ ꯌꯥꯝ ꯄꯥꯛ ꯍꯦꯛꯇ ꯐꯪꯒꯟꯗꯦ ꯑꯗꯨꯅ ꯁꯤ ꯑꯉꯧꯕꯁꯤꯒ ꯁꯤꯒꯗꯤ ꯈꯔ ꯈꯦꯠꯅꯩ ꯃꯌꯥꯝ ꯃꯍꯥꯎꯁꯤꯁꯨ ꯁꯤꯅ ꯌꯥꯝ ꯂꯩꯕ ꯍꯦꯜꯂꯤ ꯃꯌꯥꯝ ꯑꯗꯨꯅ ꯉꯁꯤꯒꯤꯗꯤ ꯌꯥꯝꯅ ꯐꯪꯖꯔꯛꯇ꯭ꯔꯦ ꯑꯗꯨꯅ ꯁꯤꯈꯛ ꯐꯪꯉꯛꯑꯦ ꯑꯗꯨꯅ ꯃꯊꯪꯗꯗꯤ ꯁꯤꯒꯨꯝꯕ ꯉꯥꯛꯇ ꯐꯪꯉꯒ ꯑꯃꯨꯛ ꯊꯣꯡꯉꯒ ꯊꯥꯒꯠꯆꯔꯛꯀꯦ ꯉꯁꯤꯒꯤꯗꯤ ꯁꯤ ꯑꯣꯏꯅ ꯊꯣꯡꯉꯒ ꯊꯥꯒꯠꯆꯔꯛꯑꯒꯦ ꯃꯌꯥꯝ ꯊꯥꯎꯁꯦ ꯁꯥꯖꯔꯦ ꯑꯗꯨꯅ ꯃꯤꯊꯤ ꯖꯤꯔꯥ ꯀꯣꯔꯤꯌꯦꯟꯗꯔ ꯁꯤꯗ ꯍꯥꯞꯆꯤꯟꯖꯔꯦ ꯑꯗꯨꯅ ꯇꯤꯜꯍꯧ ꯈꯔꯒ ꯑꯃꯨꯛ ꯍꯥꯞꯆꯤꯟꯖꯒꯦ ꯑꯣꯠꯈꯥꯏꯖꯈꯤꯒꯦ ꯃꯌꯥꯝ ꯆꯅꯝꯒ ꯁꯤꯡꯒ ꯍꯥꯞꯆꯤꯟꯖꯒꯦ ꯑꯣꯠꯈꯥꯏꯖꯈꯤꯒꯦ ꯒ꯭ꯔꯤꯟ ꯆꯤꯂꯤ ꯈꯔ ꯍꯥꯞꯆꯤꯟꯖꯒꯦ ꯖꯤꯔꯥ ꯈꯔꯒ ꯍꯥꯞꯆꯤꯟꯖꯒꯦ ꯖꯤꯔꯥ ꯄꯥꯎꯗꯔ ꯈꯔꯒ ꯍꯥꯞꯆꯤꯟꯖꯒꯦ ꯑꯗꯨꯒ ꯐꯗꯤꯒꯣꯝ ꯃꯔꯨ ꯄꯥꯎꯗꯔ ꯈꯔꯒ ꯍꯥꯞꯆꯤꯟꯖꯒꯦ ꯃꯌꯥꯝ ꯃꯔꯣꯏꯁꯦ ꯃꯨꯟꯅꯕ ꯐꯖꯅ ꯉꯧꯖꯔꯦ ꯑꯗꯨꯅ ꯈꯖꯤꯡ ꯍꯥꯞꯆꯤꯟꯖꯒꯦ ꯉꯥꯏꯍꯥꯛ ꯍꯥꯞꯆꯤꯟꯖꯈꯤꯒꯦ ꯃꯌꯥꯝ ꯍꯣꯔꯦꯟ ꯀꯣꯟꯅ ꯑꯃꯨꯛ ꯎꯠꯆꯔꯛꯀꯦ ꯃꯌꯥꯝ ꯈꯖꯤꯡ ꯍꯥꯞꯆꯤꯟꯕ ꯂꯣꯏꯖꯔꯦ ꯃꯊꯪꯒ ꯑꯣꯜꯂꯒ ꯑꯩꯅ ꯐꯖꯅ ꯉꯥꯏꯍꯥꯛ ꯉꯧꯖꯔꯦ ꯑꯗꯨꯅ ꯃꯈꯨꯝ ꯈꯨꯝꯖꯤꯟꯖꯒꯦ ꯑꯗꯨꯒ ꯃꯤꯅꯤꯠ 5-4 ꯑꯃ ꯉꯥꯏꯍꯥꯛ ꯉꯧꯖꯈꯤꯒꯦ ꯍꯣꯔꯦꯟ ꯉꯥꯏꯍꯥꯛ ꯂꯩ ꯎꯠꯆꯔꯛꯀꯦ ꯃꯌꯥꯝ ꯃꯤꯅꯤꯠ 5-6 ꯐꯥꯖꯔꯦ ꯃꯈꯨꯝ ꯍꯥꯡꯇꯣꯛꯆꯒꯦ ꯑꯣꯀꯦ ꯑꯗꯨꯗꯤ ꯃꯌꯥꯝ ꯈꯥꯃꯦꯟ ꯑꯁꯤꯟꯕ ꯀꯩꯀꯩ ꯍꯥꯞꯆꯤꯟꯖꯈꯤꯒꯦ ꯉꯥꯏꯍꯥꯛ ꯂꯩꯔꯒ ꯎꯠꯆꯔꯛꯀꯦ ꯃꯌꯥꯝ ꯇꯤꯜꯍꯧꯁꯨ ꯌꯥꯎꯅ ꯍꯥꯞꯆꯤꯟꯖꯔꯒꯦ ꯈꯥꯃꯦꯟ ꯑꯁꯤꯟꯕ ꯍꯥꯞꯄꯁꯤꯗ ꯑꯣꯠꯈꯥꯏꯖꯈꯤꯒꯦ ꯆꯤꯂꯤ ꯄꯥꯎꯗꯔ ꯈꯔ ꯍꯥꯞꯆꯤꯟꯖꯒꯦ ꯑꯗꯨꯒ ꯍꯜꯗꯤ ꯄꯥꯎꯗꯔ ꯈꯔꯒ ꯍꯥꯞꯆꯤꯟꯖꯒꯦ ꯑꯣꯠꯈꯥꯏꯖꯈꯤꯒꯦ ꯊꯨꯝ ꯈꯔꯒ ꯆꯥꯏꯁꯤꯟꯖꯒꯦ ꯃꯍꯤ ꯈꯔꯒ ꯍꯥꯞꯆꯤꯟꯖꯒꯦ ꯃꯌꯥꯝ ꯃꯍꯤ ꯍꯥꯞꯆꯤꯟꯖꯔꯦ ꯑꯗꯨꯅ ꯃꯈꯨꯝ ꯈꯨꯝꯖꯔꯒ ꯃꯤꯅꯤꯠ 5-6 ꯉꯥꯏꯍꯥꯛ ꯐꯨꯠꯆꯒꯦ ꯀꯣꯟꯅ ꯎꯠꯆꯔꯛꯀꯦ ꯃꯌꯥꯝ ꯃꯤꯅꯤꯠ 5-6 ꯐꯥꯖꯔꯦ ꯃꯈꯨꯝꯁꯦ ꯍꯥꯡꯇꯣꯛꯆꯒꯦ ꯑꯗꯨ ꯃꯌꯥꯝ ꯐꯖꯅ ꯁꯧꯔꯦ ꯑꯗꯨꯅ ꯍꯩꯔꯤꯕꯣꯞꯀ ꯉꯥꯏꯔꯣꯡꯒ ꯈꯔ ꯍꯥꯞꯆꯤꯟꯖꯒꯦ ꯃꯅꯤꯟꯁꯤꯅ ꯃꯌꯥꯝ ꯍꯥꯞꯄꯒ ꯑꯃꯨꯛ ꯎꯗ꯭ꯔꯦ ꯈꯔꯗꯤ ꯍꯥꯞꯆꯔꯦ ꯃꯌꯥꯝ ꯃꯤꯅꯤꯠ 1-2ꯗꯪ ꯉꯥꯏꯍꯥꯛ ꯃꯈꯨꯝ ꯈꯨꯝꯃꯒ ꯐꯨꯠꯆꯒꯦ ꯑꯗꯨꯒ ꯅꯨꯡꯁꯤꯍꯤꯗꯥꯛ ꯑꯃꯨꯛ ꯍꯥꯞꯆꯤꯟꯖꯔꯛꯀꯦ ꯉꯥꯏꯍꯥꯛ ꯉꯥꯏꯃꯤꯟꯅꯁꯤ ꯃꯌꯥꯝ ꯃꯤꯅꯤꯠ 4-5 ꯐꯥꯖꯔꯦ ꯑꯗꯨꯅ ꯍꯥꯡꯇꯣꯛꯆꯒꯦ ꯃꯌꯥꯝꯗꯨꯅ ꯄꯨꯗꯤꯅꯥ ꯍꯥꯞꯆꯤꯟꯖꯒꯦ ꯑꯣꯠꯈꯥꯏꯖꯈꯤꯒꯦ ꯃꯌꯥꯝ ꯄꯨꯗꯤꯅꯥ ꯍꯥꯞꯄꯒꯤ ꯃꯤꯅꯤꯠ 1 ꯑꯃꯨꯛ ꯉꯥꯏꯍꯥꯛ ꯃꯈꯨꯝ ꯈꯨꯝꯃꯒ ꯐꯨꯠꯆꯒꯦ ꯃꯤꯅꯤꯠ 1 ꯐꯥꯖꯔꯦ ꯍꯥꯡꯇꯣꯛꯆꯔꯒꯦ ꯃꯌꯥꯝ ꯑꯗꯨꯅ ꯉꯁꯤꯒꯤꯗꯤ ꯏꯆꯝ ꯆꯝꯅ ꯈꯖꯤꯡ ꯑꯃ ꯊꯣꯡꯖꯕꯁꯤꯒ ꯑꯗꯨꯒ ꯁꯣꯝꯗ ꯑꯩꯅ ꯉꯁꯥꯏ ꯃꯔꯛꯇ ꯇꯥꯎꯊꯣꯛꯆꯕꯅꯦ ꯉꯁꯤꯒꯤꯗꯤ ꯁꯤ ꯑꯣꯏꯅ ꯉꯁꯤꯒꯤꯗꯤ ꯆꯥꯖꯔꯒꯦ
ꯑꯗꯨꯅ ꯃꯌꯥꯝ ꯍꯥꯎꯒꯗꯕ ꯃꯥꯟꯕ꯭ꯔꯥ ꯌꯦꯡꯉꯣ. ꯑꯩꯗꯤ ꯍꯥꯎꯒꯗꯕꯗꯤ ꯃꯥꯜꯂꯦ, ꯆꯥꯛꯀ ꯂꯥꯝꯕꯅꯤ ꯃꯌꯥꯝ. ꯑꯗꯨꯅ ꯑꯩꯒꯤ ꯆꯦꯅꯦꯜꯁꯤꯕꯨ ꯅꯨꯡꯁꯤꯕꯤꯌꯣ. ꯑꯗꯨꯅ ꯑꯩꯒꯤ ꯄꯨꯛꯅꯤꯡ ꯊꯧꯒꯠꯄꯤꯕ ꯑꯣꯏꯅ ꯂꯥꯏꯛ, ꯁꯤꯌꯔ, ꯁꯕꯁꯀ꯭ꯔꯥꯏꯕ ꯇꯧꯕꯤꯌꯨ ꯃꯌꯥꯝ. ꯉꯁꯤꯒꯤꯗꯤ ꯃꯇꯥꯡ ꯑꯁ꯭ꯋꯥꯏꯗ ꯂꯣꯏꯁꯤꯟꯖꯔꯒꯦ. ꯃꯊꯪꯗꯗꯤ ꯈꯖꯤꯡ ꯑꯆꯧ ꯑꯆꯧꯕ ꯐꯪꯉꯀꯥꯟꯗ ꯊꯥꯒꯠꯆꯕ ꯉꯝꯕ ꯑꯣꯏꯖꯒꯦ.